ꯃꯌꯥꯝ, ꯉꯁꯤꯗꯤ ꯑꯩꯈꯣꯏ ꯃꯃꯥꯡꯗ ꯑꯩ ꯏꯅꯥꯎ ꯑꯃꯒ, ꯏꯅꯥꯎ ꯍꯥꯏꯕ ꯇꯥꯔꯦ, ꯁꯕꯁꯀ꯭ꯔꯥꯏꯕꯔ ꯑꯃꯒ ꯑꯩꯈꯣꯏꯒꯤ ꯃꯣꯃꯣ ꯆꯥꯕꯒꯤ ꯆꯦꯂꯦꯟꯖ ꯑꯃ ꯇꯧꯖꯈ꯭ꯔꯦ꯫ ꯑꯗꯨꯒꯤ ꯃꯇꯨꯡꯗ ꯉꯁꯤꯁꯦ ꯑꯃꯨꯛ ꯃꯥꯅ ꯑꯃꯨꯛ ꯃꯃꯥꯡꯗ ꯑꯩꯉꯣꯟꯗ ꯑꯗꯨꯝ ꯉꯝꯕ ꯂꯩꯕ ꯅꯨꯄꯥꯅꯦ ꯃꯁꯦ꯫ ꯑꯗꯣ ꯉꯁꯤꯁꯦ ꯑꯃꯨꯛ ꯃꯥꯅ ꯑꯃꯨꯛ ꯑꯩꯉꯣꯟꯗ ꯑꯃꯨꯛ ꯐ꯭ꯔꯨꯠ ꯁꯂꯥꯗ ꯇꯧꯁꯦꯅ, ꯃꯁꯥ ꯁꯣꯛꯄ ꯀꯤꯕ ꯅꯨꯄꯥꯅꯤ ꯃꯥꯗꯤ, ꯊꯥꯎ ꯅꯨꯡ ꯌꯥꯝ ꯇꯧꯕꯁꯦ ꯍꯥꯏꯔꯦ꯫ ꯑꯗꯣ ꯐ꯭ꯔꯨꯠ ꯁꯂꯥꯗ ꯇꯧꯁꯦꯅ ꯍꯥꯏꯕꯗꯒꯤ ꯑꯩꯅ ꯐ꯭ꯔꯨꯠ ꯁꯂꯥꯗꯁꯦ ꯇꯧꯔꯦ꯫ ꯐ꯭ꯔꯨꯠ ꯁꯂꯥꯗꯁꯦ ꯀꯃꯥꯏꯅ ꯁꯦꯝꯒꯦ ꯍꯥꯏꯕꯗꯨ ꯑꯩ ꯈꯤꯇꯪ ꯁꯤꯒꯤ ꯃꯔꯛꯇ ꯑꯗꯨꯝ ꯑꯩ ꯎꯠꯆꯔꯛꯀꯦ꯫ ꯑꯗꯣ ꯚꯤꯗꯤꯑꯣꯁꯤꯒꯤ ꯌꯥꯝ ꯅꯨꯡꯉꯥꯏꯕ ꯑꯃꯅ, ꯚꯤꯗꯤꯑꯣꯁꯤ ꯂꯣꯏꯔꯕ ꯃꯇꯨꯡꯗ ꯑꯃꯨꯛ ꯆꯦꯂꯦꯟꯖ ꯑꯣꯏ, ꯑꯗꯒꯤ ꯄꯅꯤꯁꯃꯦꯟ ꯑꯣꯏ ꯍꯥꯏꯕ ꯇꯥꯔꯦ, ꯑꯃꯁꯨ ꯑꯃꯨꯛ ꯂꯩꯖꯔꯤ꯫ ꯑꯗꯣ ꯁꯔꯄ꯭ꯔꯥꯏꯖ ꯍꯥꯏꯕ ꯇꯥꯔꯦ, ꯁꯔꯄ꯭ꯔꯥꯏꯖ ꯑꯣꯏꯅ ꯊꯝꯖꯔꯒꯦ ꯃꯌꯥꯝ꯫ ꯑꯗꯣ ꯚꯤꯗꯤꯑꯣꯁꯤ ꯂꯣꯏꯕ ꯑꯗꯨꯝ ꯌꯦꯡꯕꯤꯌꯨ, ꯑꯗꯨꯒ ꯚꯤꯗꯤꯑꯣꯁꯤ ꯑꯦꯟꯖꯣꯏ ꯇꯧꯕꯤꯌꯨ꯫ ꯌꯥꯝ ꯏꯟꯇꯔꯇꯦꯅꯤꯡ ꯑꯣꯏꯅꯤ ꯍꯥꯏꯕꯒꯤ ꯑꯩ ꯊꯥꯖꯕ ꯃꯌꯥꯝꯗ ꯄꯤꯖꯔꯤ꯫ ꯑꯗꯣ ꯏꯔꯣꯏ ꯂꯣꯏꯅꯅ ꯚꯤꯗꯤꯑꯣꯁꯤ ꯂꯥꯏꯛ ꯇꯧꯕꯤꯕ ꯀꯥꯎꯕꯤꯒꯅꯨ, ꯑꯗꯨꯒ ꯂꯥꯏꯛ, ꯁꯕꯁꯀ꯭ꯔꯥꯏꯕ꯫ ꯁꯕꯁꯀ꯭ꯔꯥꯏꯕꯀ ꯇꯧꯕꯤꯔꯝꯃꯣ ꯃꯌꯥꯝ꯫ ꯁꯕꯁꯀ꯭ꯔꯥꯏꯕ ꯕꯦꯜ ꯕꯇꯟꯗꯨ꯫ ꯑꯗꯣ ꯃꯌꯥꯝꯒꯤ ꯀꯩꯅꯣꯗꯒꯤ ꯑꯩ ꯁꯕꯁꯀ꯭ꯔꯥꯏꯕꯔꯁꯨ ꯈꯤꯇꯪ ꯍꯥꯟꯅꯗꯒꯤ ꯈꯤꯇꯪ ꯍꯦꯟꯒꯠ, ꯕꯥꯎꯜ ꯑꯃꯃꯝꯗꯤ ꯆꯥꯗꯣꯏꯅꯤ꯫ ꯑꯗꯨꯗꯨꯒ ꯌꯦꯡꯅꯔꯁꯦꯅ꯫ ꯑꯗꯣ ꯉꯁꯤꯗꯤ ꯑꯩꯁꯨ ꯃꯉꯣꯟꯗꯒꯤ ꯉꯝꯗꯕ ꯌꯥꯗꯦꯅ ꯑꯗꯨꯒꯤ ꯋꯥꯈꯜꯂꯣꯟꯗꯅꯤ ꯇꯧꯔꯤꯁꯦ꯫ ꯁꯝ ꯅꯥꯒꯥꯁꯦ ꯀꯛꯊꯠꯂꯒ ꯑꯩꯈꯣꯏꯒꯤ ꯄꯨꯡ ꯊꯤꯟꯕ ꯍꯦꯛ ꯃꯥꯟꯒꯦ ꯇꯧꯈꯠꯂꯛꯏꯅꯦ ꯑꯩꯈꯣꯏꯁꯨ꯫ ꯉꯁꯤꯗꯤ ꯉꯝꯗꯕ ꯌꯥꯗꯦꯅ꯫ ꯀꯣꯔꯤꯌꯥꯒꯤ ꯀꯤꯝ ꯖꯣꯟ ꯎꯟꯗꯣ꯫ ꯀꯣꯔꯤꯌꯥꯒꯤ ꯋꯥꯏ ꯁꯤꯠꯄ ꯃꯥꯟꯒꯦ ꯇꯧꯈꯠꯂꯛꯏꯅꯦ ꯑꯩꯈꯣꯏꯁꯦ꯫ ꯑꯗꯣ ꯑꯦꯅꯤꯋꯦ, ꯑꯗꯣ ꯉꯁꯤ ꯚꯤꯗꯤꯑꯣꯁꯦ ꯌꯥꯝ ꯅꯨꯡꯉꯥꯏꯕ ꯑꯃꯅ, ꯁꯤꯁꯦ ꯆꯥ ꯂꯣꯏꯔ ꯃꯇꯨꯡꯗ ꯑꯃꯨꯛ ꯌꯥꯝꯅ ꯅꯨꯡꯉꯥꯏꯕ ꯑꯦꯗꯤꯁꯅꯦꯜ ꯑꯣꯏꯕ ꯆꯦꯂꯦꯟꯖ ꯑꯃꯁꯨ ꯂꯩꯖꯔꯤ꯫ ꯄꯅꯤꯁꯃꯦꯟ ꯑꯣꯏ ꯀꯔꯤ ꯑꯣꯏ ꯍꯥꯏꯇꯥꯔꯦ, ꯑꯗꯨꯒꯨꯝꯕ ꯑꯩꯈꯣꯏꯒꯤ ꯆꯦꯂꯦꯟꯖ ꯑꯃꯁꯨ ꯂꯩꯖꯔꯤ꯫ ꯑꯗꯣ ꯃꯌꯥꯝ ꯁꯨꯡꯁꯣꯏ ꯁꯣꯏꯗꯅ ꯚꯤꯗꯤꯑꯣꯁꯦ ꯂꯣꯏꯐꯥꯎ ꯌꯦꯡꯕꯤꯌꯨ꯫ ꯅꯨꯡꯉꯥꯏ ꯅꯨꯡꯉꯥꯏꯕ ꯑꯗꯒꯤ ꯁꯨꯝ ꯏꯟꯇꯔꯇꯦꯅꯤꯡ ꯑꯣꯏꯕ ꯃꯌꯥꯝ ꯌꯥꯎꯔꯛꯈꯤꯅꯤ ꯃꯌꯥꯝ꯫ ꯑꯗꯣ ꯂꯦꯞꯇꯅ ꯌꯦꯡꯕꯤꯌꯨ꯫ ꯑꯗꯣ ꯆꯦꯂꯦꯟꯖꯁꯦ ꯍꯧꯖꯔꯒꯦ ꯃꯇꯝ ꯃꯥꯡꯍꯟꯗꯕꯤꯗ꯫ ꯑꯗꯣ ꯁꯤꯒꯤ ꯇꯦꯡꯀꯣꯠ ꯑꯃꯃꯝꯁꯦ ꯆꯥꯕꯁꯦ ꯀꯅꯥꯅ ꯍꯥꯟꯒꯦ ꯍꯥꯏꯕꯗꯣ ꯑꯗꯨꯒꯤꯁꯨ ꯂꯩꯔꯦ꯫ ꯑꯗꯨꯗꯨꯒ ꯃꯊꯪ ꯁꯤꯒ ꯑꯃꯨꯛ ꯅꯪꯅꯕꯗ ꯆꯦꯂꯦꯟꯖ ꯑꯣꯏ, ꯑꯗꯒꯤ ꯄꯅꯤꯁꯃꯦꯟ ꯑꯣꯏ ꯀꯔꯤ ꯑꯣꯏ ꯍꯥꯏꯇꯥꯔꯦ, ꯑꯗꯨꯗꯨꯅꯤ꯫ ꯑꯗꯣ ꯑꯩꯈꯣꯏꯒꯤ, ꯑꯩꯒꯤ ꯉꯁꯤꯒꯤ ꯄꯅꯤꯁꯃꯦꯟꯁꯤꯗꯤ ꯑꯩꯈꯣꯏꯒꯤ ꯑꯩꯒꯤ ꯚ꯭ꯌꯨꯋꯔꯁꯤꯡ, ꯑꯩꯒꯤ ꯁꯕꯁꯀ꯭ꯔꯥꯏꯕꯔꯁꯤꯡ, ꯚꯤꯗꯤꯑꯣꯁꯤ ꯌꯦꯡꯕꯤꯔꯤꯕ ꯏꯆꯤꯟ ꯏꯅꯥꯎꯁꯤꯡ ꯍꯥꯏꯇꯥꯔꯦꯀꯣ, ꯑꯗꯨ ꯃꯌꯥꯝꯁꯤꯅ, ꯑꯣꯗꯤꯌꯦꯟꯁꯅ ꯂꯦꯞꯀꯗꯕꯅꯤ, ꯗꯤꯁꯥꯏꯠ ꯇꯧꯕꯤꯒꯗꯕꯅꯤ꯫ ꯑꯗꯣ ꯑꯩ ꯗꯤꯇꯦꯜꯁꯇꯨꯗꯤ ꯃꯈꯥ ꯆꯠꯊꯔꯛꯄ ꯑꯗꯨꯝ ꯍꯥꯏꯖꯔꯒꯦ꯫ ꯑꯗꯣ ꯑꯩꯈꯣꯏ ꯀꯩꯅꯣꯁꯦ, ꯆꯦꯂꯦꯟꯖꯁꯦ ꯍꯧꯅꯕ ꯇꯧꯖꯔꯒꯦ꯫ ꯆꯦꯂꯦꯟꯖꯁꯦ ꯍꯧꯔꯒꯦ꯫ ꯑꯗꯣ, are you ready? Yes. Okay. So, 3, 2, ꯉꯥꯏꯈꯣ꯫ ꯃꯥ ꯁꯦꯝ ꯁꯥ ꯂꯣꯏꯈ꯭ꯔꯦ꯫ ꯃꯥꯅ ꯍꯥꯟꯅ ꯌꯥꯗꯦ ꯉꯁꯤꯗꯤ꯫ Okay. 3, 2, 1, start! ꯌꯥꯝꯗꯤ ꯌꯥꯝꯃꯦ ꯑꯗꯨꯗꯤ꯫ ꯃꯍꯥꯎꯁꯦ꯫ ꯌꯥꯎꯔꯦ꯫ ꯁꯤꯗꯔꯦ ꯁꯤꯅ꯫ ꯋꯤꯟ ꯄꯥꯏꯕꯁꯤ ꯁꯤꯁꯇꯦꯝ ꯏꯔꯔ ꯍꯥꯏꯔꯛꯇꯅꯀꯣ꯫ ꯈꯔ ꯇꯪꯕꯤꯔꯣ꯫ ꯃꯥ ꯉꯝꯈ꯭ꯔꯦ ꯌꯥꯗ꯭ꯔꯦ ꯈꯔ ꯂꯦꯝꯃꯦ꯫ ꯍꯔꯥꯎꯔꯕ? ꯂꯣꯏꯗ꯭ꯔꯤ꯫ ꯏꯁꯤꯡ ꯋꯥꯠꯂꯤ꯫ ꯃꯤꯅꯤꯠꯇꯨ ꯆꯦꯜꯂꯦ꯫ ꯌꯥꯎꯔꯤꯕ ꯌꯥꯗ ꯑꯗꯨꯅꯦ꯫ ꯉꯁꯤꯗꯤ ꯔꯦꯀꯣꯔꯠ ꯇꯥꯔꯦ꯫ ꯊꯤꯕꯥꯛ ꯑꯆꯧꯕꯁꯤꯃ ꯃꯤꯅꯤꯠ 3ꯒ ꯁꯦꯀꯦꯟ 25ꯗ꯫ ꯑꯗꯨꯒ ꯃꯥꯅ ꯁꯦꯀꯦꯟ 30ꯃꯨꯛꯀꯤ ꯃꯌꯥꯗ ꯆꯥꯈ꯭ꯔꯦ꯫ ꯁꯦꯀꯦꯟ 5ꯃꯨꯛꯀꯤ ꯗꯤꯐ꯭ꯔꯦꯟꯁ ꯂꯩꯔꯦ꯫ ꯑꯗꯣ ꯉꯁꯤꯗꯤ ꯑꯩꯅ ꯋꯤꯟ ꯑꯣꯏꯔꯦ꯫ ꯃꯌꯥꯝ ꯑꯗꯣ ꯑꯩꯁꯨ ꯉꯁꯤꯗꯤ ꯍꯔꯥꯎꯋꯦ꯫ ꯀꯃꯦꯟꯇꯁꯨ ꯈꯔ, ꯃꯌꯥꯝꯅꯁꯨ ꯈꯔ ꯈꯤꯇꯪ ꯍꯔꯥꯎꯕ ꯐꯣꯡꯗꯣꯛꯄꯤꯔꯛꯀꯅꯤ ꯍꯥꯏꯕꯒꯤ ꯊꯥꯖꯕ ꯂꯩ꯫ ꯑꯩ ꯂꯩꯇ꯭ꯔꯤꯉꯩꯗ ꯈꯔ ꯄ꯭ꯔꯦꯛꯇꯤꯁ ꯇꯧꯔꯕ ꯈꯪꯗꯦꯁꯦ꯫ ꯌꯥꯝ ꯍꯩꯔꯝꯃꯦ꯫ ꯑꯩꯁꯦ ꯁꯤꯒꯤ ꯏꯇꯤꯡ ꯆꯦꯂꯦꯟꯖꯀꯤ ꯚꯤꯗꯤꯑꯣꯁꯦ ꯅꯝꯕꯗꯒꯤ ꯑꯩꯁꯦ ꯆꯥꯛꯁꯦ ꯃꯌꯥꯝ ꯃꯌꯥꯝ ꯆꯥꯕ ꯇꯝꯕꯗꯒꯤ ꯍꯧꯖꯤꯛꯁꯦ ꯆꯥꯛꯁꯦ ꯃꯌꯥꯝ ꯃꯌꯥꯝ ꯆꯥꯔꯦ ꯍꯧꯖꯤꯛꯁꯦ꯫ ꯑꯗꯨꯝ ꯄꯩꯁꯥ ꯄꯥꯏꯍꯧꯗ꯭ꯔꯗꯤ ꯍꯌꯦꯡꯋꯥꯏ ꯆꯥꯛꯅꯤ ꯐꯤꯅꯤꯕ ꯑꯣꯏꯕꯁꯨ ꯀꯅꯥ ꯈꯪꯄꯣꯠ꯫ ꯆꯥꯕꯗ ꯑꯗꯨꯝ ꯄꯨꯗ ꯇꯧꯖꯥꯠꯅꯤ꯫ ꯑꯗꯣ ꯁꯤ ꯂꯣꯏꯈ꯭ꯔꯦ꯫ ꯁꯤ ꯂꯣꯏꯔ ꯃꯇꯨꯡꯗ ꯑꯃꯨꯛ ꯁꯤ ꯃꯈꯥ ꯇꯥꯕ ꯑꯩꯈꯣꯏꯒꯤ ꯁꯤꯁꯨ ꯆꯥꯕꯒꯤꯅꯤ꯫ ꯃꯌꯥꯝ ꯆꯥꯔ ꯃꯇꯨꯡꯁꯤꯗ ꯑꯃꯨꯛ ꯀꯩ ꯍꯥꯏꯇꯥꯔꯦ, ꯃꯊꯪꯒꯤ ꯆꯦꯂꯦꯟꯖꯁꯤꯗꯤ ꯀꯔꯤ ꯃꯥꯜꯂꯤ? ꯅꯪ ꯒꯦꯁ ꯇꯧ꯫ ꯑꯩꯅ ꯉꯁꯤ ꯃꯉꯣꯟꯗ ꯍꯥꯏꯗꯣꯛꯇꯕꯤꯗ ꯑꯩꯅ ꯇꯧꯕꯅꯤ꯫ ꯑꯗꯣ ꯅꯪꯒꯤ ꯋꯥꯈꯜꯗ ꯀꯩ ꯇꯧ? ꯇꯧꯔꯁꯤ, ꯇꯧꯔꯁꯤ꯫ ꯑꯣꯀꯦ꯫ ꯁꯣ, ꯑꯩꯒꯤ ꯁꯤꯒꯤ ꯀꯩꯅꯣꯁꯤ, ꯑꯩꯈꯣꯏꯒꯤ ꯐ꯭ꯔꯨꯠꯁꯦ ꯑꯩ ꯏꯅꯥꯎ ꯑꯃ ꯂꯩꯕꯗꯣ, ꯑꯩꯒꯤ ꯖꯦꯀꯤꯁꯟ ꯂꯨꯋꯥꯡꯅ ꯇꯧꯕꯤꯕꯅꯤ, ꯁꯦꯝꯕꯤꯕꯅꯤ꯫ ꯃꯥꯒꯤ ꯑꯥꯏꯗꯤꯌꯥꯅꯤ ꯍꯥꯏꯕ ꯇꯥꯔꯦ꯫ ꯑꯩ ꯏꯅꯥꯎꯁꯤ ꯃꯇꯦꯡ ꯌꯥꯝ ꯄꯥꯡꯕꯤꯕꯗꯒꯤ ꯁꯨꯃꯥꯏꯅ ꯇꯧꯅꯤ꯫ ꯁꯤꯒꯤ ꯌꯥꯝ ꯍꯥꯎꯋꯦ ꯁꯤ꯫ ꯃꯊꯪꯁꯨ ꯑꯃꯨꯛ ꯁꯦꯝꯍꯟꯒꯦ꯫ ꯃꯊꯪꯗꯤ ꯃꯥ ꯁꯣꯏ ꯁꯥꯎꯕ ꯑꯃꯗꯤ ꯌꯥꯎꯔꯅꯤ꯫ ꯑꯣꯀꯦ, ꯉꯁꯤꯗꯤ ꯃꯍꯥꯎꯁꯦ ꯄꯥꯛ ꯈꯪꯍꯧꯗ꯭ꯔꯦꯕ꯫ ꯑꯗꯣ ꯐꯖꯅ ꯍꯥꯎꯋꯦ ꯉꯁꯤꯒꯤ ꯐ꯭ꯔꯨꯠ ꯁꯂꯥꯗꯁꯦ꯫ ꯑꯗꯣ ꯍꯛꯆꯥꯡꯗꯁꯨ ꯌꯥꯝ ꯐꯕ ꯑꯃ ꯑꯣꯏꯕꯅꯤꯅ ꯀꯩꯅꯣ ꯇꯧꯔꯦ꯫ ꯑꯗꯣ ꯉꯁꯥꯏ ꯊꯝꯕꯗꯣ ꯄꯣꯠꯇꯣ ꯑꯝꯇ ꯄꯤꯕꯤꯔꯛꯑꯣ꯫ ꯊꯥꯡꯗꯨꯒ ꯀꯩꯅꯣꯗꯣ ꯄꯤꯕꯤꯔꯛꯑꯣ꯫ ꯆꯝꯄ꯭ꯔꯥ꯫ ꯆꯝꯄ꯭ꯔꯥꯅꯦꯕ ꯆꯥꯗꯣꯏꯁꯦ꯫ ꯑꯗꯣ ꯁꯤ ꯆꯝꯄ꯭ꯔꯥꯁꯦ ꯃꯔꯤꯅꯤ꯫ ꯄꯅꯤꯁꯃꯦꯟ ꯂꯧꯔꯁꯦ꯫ ꯁꯤ ꯄꯅꯤꯁꯃꯦꯟ ꯅꯠꯇꯦ, ꯑꯩꯁꯨ ꯆꯥꯗꯣꯏꯅꯤ, ꯅꯪꯁꯨ ꯆꯥꯗꯣꯏꯅꯤ꯫ ꯁꯤꯁꯦ ꯍꯥꯟꯕ, ꯁꯤꯗ ꯅꯪꯒꯤ, ꯁꯤꯗ ꯑꯃꯨꯛ ꯍꯥꯟꯕ ꯇꯥꯟꯗꯣꯏꯕ? ꯍꯥꯟꯕ ꯇꯥꯟꯗꯣꯏꯅꯤ ꯁꯤꯗ ꯑꯃꯨꯛ꯫ ꯅꯪꯒꯤ ꯃꯔꯤ, ꯑꯩꯒꯤꯁꯨ ꯃꯔꯤ ꯑꯣꯏꯗꯣꯏꯕ꯫ ꯌꯦꯁ꯫ ꯁꯤ ꯃꯔꯤ ꯃꯔꯤꯅꯤ꯫ ꯁꯤ ꯃꯔꯤ ꯃꯔꯤ ꯆꯥꯗꯣꯏꯅꯦ꯫ ꯑꯆꯧꯕ ꯑꯃꯃꯝꯅꯦ꯫ ꯑꯆꯧꯕ ꯑꯃꯃꯝꯅꯦ, ꯃꯆꯥ ꯑꯍꯨꯝ ꯑꯃꯅꯦ꯫ ꯃꯆꯥ ꯍꯥꯏꯁꯦ ꯄꯤꯛ ꯄꯤꯛꯄ ꯅꯠꯇꯦ, ꯆꯝꯄ꯭ꯔꯥꯅꯤ꯫ ꯑꯗꯨꯒ ꯊꯥꯡ ꯇꯧꯗꯣꯏꯔꯣ? ꯊꯥꯡꯅ ꯈꯥꯏꯒꯗꯕꯅꯤ꯫ ꯑꯣꯀꯦ꯫ ꯊꯨꯝ ꯂꯩꯔꯦ, ꯅꯪ ꯊꯨꯝ ꯆꯥꯅꯤꯡꯉꯒꯗꯤ ꯊꯨꯝ꯫ ꯆꯥꯕꯩꯁꯦ ꯀꯩꯅꯣꯅꯦ, ꯈꯥꯏꯗꯣꯛꯑꯒ ꯃꯍꯤ ꯁꯨꯝꯖꯤꯟꯕ ꯅꯠꯇ꯭ꯔꯣ ꯇꯧꯗꯣꯏꯁꯦ? ꯁꯤꯗ ꯆꯥꯗꯣꯏ ꯄꯣꯠꯁꯤ ꯅꯪꯉꯣꯟꯗ ꯑꯩꯈꯣꯏꯒꯤ, ꯑꯗꯣ ꯃꯌꯥꯝ, ꯁꯤ ꯆꯝꯄ꯭ꯔꯥ ꯃꯔꯤꯁꯦ ꯑꯩꯈꯣꯏꯒꯤ ꯔꯤꯌꯦꯛꯁꯟ ꯌꯥꯎꯗꯕꯤ ꯆꯥꯗꯣꯏꯅꯤ꯫ ꯑꯩꯈꯣꯏ ꯈꯥꯏꯕꯗꯒꯤ ꯍꯧꯔꯒ ꯆꯥꯕ ꯂꯣꯏꯕ ꯐꯥꯎ꯫ ꯑꯗꯨꯒ ꯃꯀꯨꯁꯤꯗꯤ ꯆꯥꯔꯔꯣꯏ ꯉꯁꯤꯒꯤꯗꯤ꯫ ꯃꯀꯨ ꯆꯥꯕꯁꯦ ꯐꯔꯛ ꯈꯔ ꯂꯩꯗꯧ ꯃꯥꯜꯂꯦ꯫ ꯑꯗꯨ ꯃꯅꯨꯡꯒꯤꯁꯦ ꯍꯥꯏꯗꯤ ꯃꯅꯨꯡ ꯃꯄꯥꯟꯒꯤꯁꯤꯅ ꯈꯤꯇꯪ ꯐꯛꯄꯅꯤꯅ ꯈꯥꯕ ꯈꯣꯠꯄꯗꯣ, ꯍꯥꯏꯕꯗꯤ ꯁꯤꯟꯕꯗꯣ, ꯑꯗꯨꯒꯤ ꯔꯤꯌꯦꯛꯁꯟꯗꯣ ꯈꯤꯇꯪ ꯅꯦꯝꯊꯈ꯭ꯔꯅꯦꯕ꯫ ꯑꯗꯣ ꯃꯅꯨꯡꯒꯤ ꯁꯔꯨꯛꯇ, ꯑꯁꯤꯟꯕ ꯁꯔꯨꯛꯇꯣ ꯆꯥ ꯇꯥꯔꯗꯤ ꯔꯤꯌꯦꯛꯁꯟꯗꯣ ꯍꯦꯟꯅ ꯂꯥꯛꯅꯤꯡꯕꯒꯤ ꯄꯣꯠ ꯑꯣꯏ꯫ ꯑꯗ ꯔꯤꯌꯦꯛꯁꯟꯗꯣ ꯂꯥꯛꯇꯅꯕ ꯇꯧꯔꯒ ꯆꯥꯗꯣꯏꯅꯦ꯫ ꯆꯥ ꯔꯤꯌꯦꯛꯁꯟ ꯎꯠꯂꯣꯏꯗꯣꯏꯅꯦ ꯇꯧꯔꯤꯁꯦ꯫ ꯑꯗꯨꯅꯤ ꯇꯧꯗꯣꯏꯁꯦ ꯃꯌꯥꯝ꯫ ꯑꯗꯣ ꯃꯌꯥꯝ ꯑꯦꯟꯖꯣꯏ ꯇꯧꯕꯤꯌꯨ꯫ ꯑꯗꯣ ꯑꯩ ꯁꯤꯁꯨ ꯑꯃꯨꯛ ꯀꯥꯎꯟ ꯗꯥꯎꯟ ꯇꯧꯖꯔꯒꯦ꯫ ꯑꯣꯀꯦ꯫ ꯑꯗꯨꯒ ꯃꯁꯤꯒꯤ ꯄꯅꯤꯁꯃꯦꯟꯁꯦ ꯑꯩꯈꯣꯏꯒꯤ ꯃꯊꯪꯒꯤ ꯚꯤꯗꯤꯑꯣꯗ, ꯃꯥꯒ ꯑꯩꯒꯒꯤ ꯃꯊꯪꯒꯤ ꯚꯤꯗꯤꯑꯣꯗ ꯑꯩꯈꯣꯏꯒꯤ ꯄꯅꯤꯁꯃꯦꯟ ꯍꯥꯟꯅ ꯃꯥꯅ ꯐꯪꯒꯗꯕꯅꯦ, ꯑꯩꯅ ꯃꯥꯏꯊꯤꯔꯒꯅ ꯑꯩꯅ꯫ ꯑꯗꯨꯒ ꯄꯅꯤꯁꯃꯦꯟꯁꯦ ꯀꯃꯥꯏꯅ ꯗꯤꯁꯥꯏꯠ ꯇꯧꯅꯤ ꯍꯥꯏꯕꯗꯨꯗꯤ ꯃꯌꯥꯝꯒꯤ ꯀꯃꯦꯟꯇ, ꯑꯩꯒꯤꯅ J, ꯑꯗꯨꯒ ꯃꯥꯒꯤꯅ D꯫ ꯁꯤꯒꯤ ꯀꯣꯗꯁꯤꯗ ꯃꯌꯥꯝꯅ ꯋꯤꯅꯔ ꯑꯣꯏꯕꯗꯣ, ꯑꯩꯅ ꯋꯤꯅꯔ ꯑꯣꯏꯔꯒꯅ J ꯅꯝꯕꯤꯔꯝꯃꯣ, ꯔꯤꯌꯦꯛꯁꯟ ꯂꯥꯛꯇꯕꯗꯣ꯫ ꯑꯗꯨꯒ ꯃꯥꯅ ꯔꯤꯌꯦꯛꯁꯟ ꯂꯥꯛꯇꯦ ꯍꯥꯏꯅ ꯅꯤꯡꯕꯤꯔꯒꯗꯤ D ꯅ ꯅꯝꯕꯤꯔꯝꯃꯣ꯫ ꯑꯗꯨꯒ ꯑꯗ ꯀꯥꯎꯟ ꯇꯧꯖꯔꯒ ꯀꯅꯥꯅ ꯋꯤꯅꯔꯒꯤ ꯀꯩꯅꯣꯗꯣ ꯀꯅꯥꯅ ꯍꯦꯟꯅ ꯀꯥꯎꯟ ꯇꯧꯔꯒ ꯀꯅꯥꯅ ꯍꯦꯟꯅ ꯌꯥꯝꯃꯦ ꯍꯥꯏꯕꯗꯣ ꯑꯗꯨꯗ ꯑꯩꯈꯣꯏ ꯑꯗꯨꯃꯥꯏꯅ ꯇꯧꯔꯁꯤ꯫ ꯌꯥꯏꯅꯦꯀꯣ? ꯌꯥꯏ, ꯌꯦꯡ ꯇꯥꯔꯦ꯫ ꯃꯥꯅ ꯑꯩꯉꯣꯟꯗ ꯍꯥꯏꯈ꯭ꯔꯦ, ꯈꯔ ꯁꯤꯡꯅꯈ꯭ꯔꯦ, ꯑꯗꯨꯅ ꯃꯥ ꯍꯟꯗꯛ ꯈꯔ ꯂꯩꯔꯤꯑꯅ꯫ ꯑꯗꯨ ꯌꯦꯡꯉꯒꯦ ꯃꯌꯥꯝ, ꯚ꯭ꯌꯨꯋꯔꯁꯤꯡꯅ ꯔꯤꯌꯦꯛꯁꯟ ꯌꯥꯎꯗꯕ ꯃꯤꯁꯦ ꯀꯅꯥꯅꯣ ꯍꯥꯏꯕꯗꯣ ꯑꯗ ꯂꯦꯞꯄꯤꯔꯒ ꯃꯊꯪꯒꯤ ꯄꯅꯤꯁꯃꯦꯟ, ꯉꯁꯤꯒꯤ ꯄꯅꯤꯁꯃꯦꯟꯁꯦ ꯑꯗꯨꯃꯥꯏꯅ ꯗꯤꯁꯥꯏꯠ ꯇꯧꯖꯔꯒꯦ꯫ ꯑꯩꯈꯣꯏ ꯀꯩꯅꯣꯁꯦ ꯑꯃꯨꯛ, ꯁꯤꯒꯤ ꯀꯩꯅꯣꯁꯦ ꯑꯃꯨꯛ ꯍꯧꯖꯔꯒꯦ꯫ ꯑꯗꯨꯒ ꯃꯌꯥꯝ ꯀꯃꯦꯟ ꯄꯤꯕ ꯀꯥꯎꯕꯤꯒꯅꯨ꯫ ꯀꯃꯦꯟꯇꯒꯤꯅꯤ ꯑꯩꯅ ꯉꯁꯤ ꯑꯩꯈꯣꯏꯒꯤ ꯂꯨꯖꯔꯁ ꯑꯦꯟ ꯋꯤꯅꯔꯁꯦ ꯑꯩꯈꯣꯏꯒꯤ ꯀꯃꯦꯟꯇ ꯂꯦꯞꯀꯗꯣꯔꯤꯕꯅꯤ꯫ ꯑꯗꯣ ꯑꯃꯨꯛꯀ ꯍꯟꯅ ꯑꯩ ꯍꯥꯏꯖꯒꯦ, ꯃꯥꯒꯤꯅ D, ꯃꯥꯅ ꯉꯝꯃꯦ ꯍꯥꯏꯅ ꯔꯤꯌꯦꯛꯁꯟ ꯌꯥꯝ ꯌꯥꯎꯗꯦ ꯍꯥꯏꯅ ꯅꯤꯡꯕꯤꯔꯒꯗꯤ D ꯍꯥꯏꯅ ꯅꯝꯕꯤꯔꯝꯃꯣ ꯀꯃꯦꯟꯇ꯫ ꯑꯗꯨꯒ ꯑꯩꯅ ꯍꯦꯟꯅ ꯌꯥꯎꯗꯦ ꯍꯥꯏꯔꯒꯅ J ꯍꯥꯏꯅ ꯅꯝꯕꯤꯔꯝꯃꯣ꯫ J for Joker, D for Denmark. Danger. Danger. ꯆꯥꯟꯅꯩ꯫ ꯌꯥꯝ ꯗꯦꯟꯖꯔ ꯑꯣꯏꯕ ꯅꯨꯄꯥꯅꯤ ꯃꯥꯗꯤ꯫ ꯑꯗꯣ ꯑꯗꯣ ꯃꯌꯥꯝ, ꯀꯩꯅꯣꯁꯦ ꯍꯧꯅꯕ ꯇꯧꯖꯔꯒꯦ꯫ ꯃꯌꯥꯝ, are you ready? Yes, I'm ready. So, 3, 2, 1, start! ꯁꯤꯗ ꯔꯤꯑꯦꯛꯁꯟ ꯌꯥꯎꯗꯕ ꯉꯝꯕ ꯃꯤꯗꯨꯗꯤ꯫ ꯆꯥꯕꯗ꯫ ꯀꯦꯃꯦꯔꯥꯗ ꯌꯦꯡꯉꯨ꯫ ꯆꯥꯕꯗ꯫ ꯅꯣꯏ ꯔꯤꯑꯦꯛꯁꯟꯗꯣ ꯌꯦꯡꯗꯣꯏꯅꯦ꯫ ꯋꯥ ꯉꯥꯡꯕ ꯊꯣꯛꯇꯦ ꯑꯗꯨꯗꯤ꯫ ꯌꯥꯝꯅ ꯀꯨꯝꯃꯦ꯫ ꯂꯣꯏꯔꯕ? ꯁꯤꯗꯤ ꯔꯤꯑꯦꯛꯁꯟ ꯃꯁꯤꯡ ꯂꯣꯏꯔꯝꯅꯤ꯫ ꯔꯤꯑꯦꯛꯁꯟ ꯌꯥꯎꯅꯗꯕ꯫ ꯑꯣꯀꯦ, ꯗꯟ꯫ ꯑꯗꯣ ꯂꯣꯏꯔꯦ, ꯑꯩꯅ ꯍꯥꯠꯂꯦ꯫ ꯔꯤꯑꯦꯛꯁꯟ ꯌꯥꯎꯗꯅꯕ ꯍꯣꯠꯅꯕꯗ ꯀꯩꯅꯣꯝ ꯇꯧꯔꯦ꯫ ꯁꯤ ꯂꯥꯏꯔꯤꯛ ꯂꯣꯏ ꯐꯥꯖꯤꯟꯈ꯭ꯔꯦ꯫ ꯁꯤ ꯃꯥꯡꯈ꯭ꯔꯦ, ꯎꯇꯨꯞꯃꯨꯛ ꯆꯥꯎꯔꯝꯃꯅꯤ ꯇꯧꯔꯤꯁꯦ꯫ ꯑꯗꯣ ꯃꯌꯥꯝ, ꯀꯩꯅꯣꯁꯦ ꯂꯣꯏꯔꯦ, ꯆꯦꯂꯦꯟꯖꯁꯦ ꯂꯣꯏꯔꯦ ꯉꯁꯤꯒꯤꯗꯤ꯫ ꯑꯗꯨ ꯉꯁꯤꯒꯤ ꯄꯅꯤꯁꯃꯦꯟꯁꯤ ꯃꯌꯥꯝꯒꯤ ꯀꯃꯦꯟꯇꯒꯤ ꯑꯩ ꯗꯤꯁꯥꯏꯠ ꯇꯧꯖꯔꯒꯦ꯫ ꯑꯗꯣ ꯀꯃꯦꯟ ꯊꯥꯗꯕ ꯀꯥꯎꯕꯤꯔꯝꯒꯅꯨ꯫ ꯚꯤꯗꯤꯑꯣꯁꯤꯕꯨ ꯌꯦꯡꯕꯨ ꯌꯦꯡꯕꯤꯔꯗꯤ ꯀꯃꯦꯟꯇ ꯃꯥꯒ ꯑꯩꯒꯁꯦ ꯔꯤꯑꯦꯛꯁꯟ ꯀꯅꯥꯅ ꯍꯦꯟꯅ ꯌꯥꯎꯗꯦ, ꯑꯗꯒꯤ ꯀꯅꯥꯅ ꯍꯦꯟꯅ ꯉꯝꯃꯤ ꯍꯥꯏꯕꯗꯨ ꯃꯌꯥꯝꯒꯤ ꯀꯃꯦꯟꯇꯒꯤ ꯂꯦꯞꯆꯔꯒꯦ, ꯀꯥꯎꯟ ꯇꯧꯖꯔꯒ꯫ ꯑꯗꯣ ꯃꯌꯥꯝ ꯉꯁꯤꯒꯤꯗꯤ ꯚꯤꯗꯤꯑꯣꯁꯦ ꯅꯨꯡꯉꯥꯏꯕꯤꯔꯒꯗꯤ ꯂꯥꯏꯛ ꯇꯧꯕꯤꯕ ꯀꯥꯎꯕꯤꯒꯅꯨ, ꯁꯕꯁꯀ꯭ꯔꯥꯏꯕ ꯇꯧꯕꯤꯔꯝꯃꯣ ꯃꯌꯥꯝ꯫ ꯑꯗꯣ ꯃꯌꯥꯝꯒꯤ ꯑꯦꯟꯖꯣꯏ ꯇꯧꯅꯕꯒꯤꯗꯃꯛꯇ ꯚꯤꯗꯤꯑꯣꯁꯦ ꯁꯦꯝꯖꯕꯅꯤ꯫ ꯃꯌꯥꯝ like, subscribe and bell button. ꯃꯃꯤꯠꯀ ꯏꯔꯥ ꯆꯦꯜꯂ ꯄꯣꯠꯅꯤ ꯃꯥꯗꯤ, ꯈꯥꯡꯕꯗ ꯋꯥꯔꯕꯖꯥꯠꯅꯤ꯫ ꯃꯊꯪ ꯚꯤꯗꯤꯑꯣ ꯂꯥꯛꯄꯗ ꯅꯣꯇꯤꯐꯤꯀꯦꯁꯟ ꯈꯪꯅꯅꯕ ꯕꯦꯜ ꯕꯇꯟꯗꯣ ꯀꯥꯎꯕꯤꯒꯅꯨ꯫ ꯕꯦꯜ ꯑꯥꯏꯀꯟꯗꯨꯒ ꯅꯝꯕꯤꯔꯝꯃꯣ, ꯕꯦꯜ ꯕꯇꯟꯗꯨꯒ꯫ ꯑꯗꯨꯗꯨꯒ ꯑꯃꯨꯛꯇꯪ, ꯍꯥꯏꯕꯗꯤ ꯑꯩ 16K ꯂꯩꯕꯁꯦ, ꯃꯔꯛ ꯃꯔꯛꯇ ꯑꯩꯈꯣꯏ ꯚ꯭ꯌꯨꯁꯦ 9K, 10Kꯗ ꯑꯗꯥꯏꯗ ꯂꯦꯞꯄꯁꯨ ꯌꯥꯎꯋꯦꯕ꯫ ꯑꯗꯨꯅ ꯇꯥꯛꯄꯗꯤ ꯑꯩꯒꯤ ꯁꯕꯁꯀ꯭ꯔꯥꯏꯕꯔꯁꯤꯡꯅꯁꯨ ꯌꯦꯡꯗꯕ ꯑꯗꯨꯝ ꯌꯥꯎꯋꯦ ꯍꯥꯏꯕꯗꯣ꯫ ꯍꯥꯏꯕꯗꯤ ꯃꯣꯏꯅ ꯌꯦꯡꯅꯤꯡꯗꯗꯅ ꯅꯠꯇꯕ, ꯍꯥꯏꯕꯗꯤ ꯃꯣꯏꯗ ꯂꯥꯛꯇꯕ, ꯅꯣꯇꯤꯐꯤꯀꯦꯁꯟ ꯂꯥꯛꯇꯕ ꯈꯣꯠꯇꯕ, ꯑꯗꯨꯒꯨꯝꯕ ꯐꯦꯛꯇꯔ ꯃꯌꯥꯝ ꯂꯩꯔꯝꯒꯅꯦꯕ꯫ ꯑꯗꯣ ꯃꯌꯥꯝ ꯁꯨꯡꯁꯣꯏ ꯁꯣꯏꯗꯅ ꯑꯩꯒꯤ ꯚꯤꯗꯤꯑꯣ ꯑꯅꯧꯕ ꯑꯃ ꯂꯥꯛꯄ ꯃꯇꯝꯗ ꯈꯪꯕꯤꯅꯕꯒꯤꯗꯃꯛ ꯕꯦꯜ ꯑꯥꯏꯀꯟꯗꯣ ꯅꯝꯕꯤꯕ ꯀꯥꯎꯕꯤꯔꯝꯒꯅꯨ, ꯁꯕꯁꯀ꯭ꯔꯥꯏꯕ ꯇꯧꯔꯕ ꯃꯇꯨꯡꯗ꯫ ꯑꯗꯨꯒ ꯃꯌꯥꯝꯗꯒꯤ ꯂꯥꯏꯛꯁꯨ, ꯍꯟꯗꯛꯀꯤ ꯚꯤꯗꯤꯑꯣꯁꯤꯗꯤ 50K like. 50K꯫ ꯃꯅꯤꯄꯨꯔꯗ 50Kꯕꯨ ꯂꯩꯖꯥꯠꯂꯥ? ꯑꯣꯀꯦ, ꯑꯦꯅꯤꯋꯦ, ꯂꯥꯏꯛ ꯇꯧꯕꯤꯔꯝꯕ ꯀꯥꯎꯕꯤꯒꯅꯨ ꯃꯌꯥꯝ꯫ ꯑꯗꯣ ꯑꯦꯟꯖꯣꯏ ꯇꯧꯕꯤꯔꯒꯗꯤ, ꯑꯗꯨꯒ ꯀꯃꯦꯟꯇ ꯄꯤꯕꯤꯔꯝꯃꯣ꯫ ꯑꯗꯣ ꯃꯌꯥꯝ, ꯉꯁꯤꯗꯤ ꯚꯤꯗꯤꯑꯣꯁꯦ ꯂꯣꯏꯁꯤꯟꯖꯔꯒꯦ ꯃꯌꯥꯝ꯫ ꯑꯗꯣ ꯌꯥꯏꯐꯔꯦ꯫